Hello my YouTube family, Manipuri home maker ꯆꯦꯅꯦꯜꯅ ꯃꯌꯥꯝꯕꯨ ꯇꯔꯥꯝꯅ ꯑꯣꯛꯆꯔꯤ꯫ ꯃꯌꯥꯝ, ꯉꯁꯤꯗꯤ ꯉꯥ ꯑꯇꯥꯎꯕ ꯊꯣꯡꯕꯒꯤ ꯔꯦꯁꯤꯄꯤ ꯑꯃꯨꯛ ꯄꯨꯗꯨꯅ ꯂꯥꯛꯆꯔꯦ꯫ ꯉꯥꯁꯦ ꯑꯩꯈꯣꯏꯒꯤ ꯇꯥꯎꯕ ꯀꯥꯟꯗ ꯊꯨꯅꯁꯨ ꯃꯨꯟꯅꯕ, ꯌꯥꯝꯅꯁꯨ ꯆꯥꯎꯗꯕ, ꯌꯥꯝꯅꯁꯨ ꯄꯤꯛꯇꯕ ꯃꯑꯣꯡꯗ ꯀꯛꯑꯦꯀꯣ꯫ ꯐꯖꯅ ꯆꯥꯝꯊꯣꯛꯑꯦ꯫ ꯑꯗꯨꯒ ꯊꯨꯝ ꯈꯔ ꯍꯥꯞꯄꯁꯦ ꯅꯝꯒꯗꯕ ꯆꯥꯡꯗ꯫ ꯑꯗꯣ ꯃꯆꯨ ꯈꯤꯇꯪ ꯑꯃꯒ ꯍꯥꯞꯀꯦ꯫ ꯃꯆꯨꯁꯦ ꯑꯣꯞꯁꯅꯦꯜꯅꯦ, ꯍꯥꯞꯄꯁꯨ ꯌꯥꯏ, ꯍꯥꯞꯇ꯭ꯔꯁꯨ ꯌꯥꯏꯀꯣ꯫ ꯍꯣꯔꯦꯟ ꯇꯥꯎꯕ ꯀꯥꯟꯗ ꯃꯆꯨꯁꯦ ꯐꯖꯅ ꯑꯗꯨꯝ ꯗꯥꯔꯛ ꯕ꯭ꯔꯥꯎꯟꯗꯣ ꯑꯣꯏꯖꯔꯛꯑꯗꯕꯅꯦꯕ ꯑꯗꯨꯝ꯫ ꯑꯗꯣ ꯐꯖꯅ ꯅꯝꯅ ꯇꯣꯠꯁꯜꯂꯒꯦ, ꯑꯩꯈꯣꯏꯒꯤ ꯀꯥꯆꯤꯟ ꯀꯣꯌꯥ ꯐꯖꯅ ꯃꯥꯒꯤ ꯊꯨꯝꯁꯦ ꯃꯅꯨꯡ ꯌꯧꯅ ꯅꯝꯅꯕ꯫ ꯑꯗꯨꯒ ꯍꯦꯛ ꯇꯣꯠꯄ ꯂꯣꯏꯕꯒ ꯇꯥꯎꯕꯤꯒꯅꯨꯀꯣ, ꯉꯥꯛꯇꯪ ꯃꯤꯅꯤꯠ 5-10 ꯔꯦꯁ ꯇꯧꯔꯒ ꯊꯝꯁꯦ꯫ ꯑꯗꯨꯃꯥꯏꯅ ꯊꯝꯕꯗꯨꯅ ꯑꯩꯈꯣꯏꯒꯤ ꯊꯨꯝ ꯀꯩꯀꯥꯁꯦ ꯃꯅꯨꯡ ꯌꯧꯅ ꯐꯖꯅ ꯆꯪꯗꯣꯏꯅꯦꯕ꯫ ꯑꯗꯨꯅꯁꯨ ꯍꯦꯟꯕꯅꯦ ꯃꯍꯥꯎ ꯂꯩꯕ꯫ ꯑꯗꯨꯅ ꯃꯈꯨꯝ ꯈꯨꯝꯖꯤꯜꯂꯒ ꯉꯥꯛꯇꯪ ꯊꯝꯃꯁꯤꯀꯣ꯫ ꯃꯤꯅꯤꯠ 10ꯃꯨꯛ ꯔꯦꯁ ꯇꯧꯔꯕ ꯃꯇꯨꯡꯗ ꯒ꯭ꯌꯥꯁ ꯑꯣꯟ ꯇꯧꯔꯒ ꯈꯥꯡꯁꯦ ꯊꯥꯡꯒꯠꯂꯁꯤꯀꯣ꯫ ꯑꯗꯣ ꯉꯥ ꯇꯥꯎꯕ ꯃꯇꯝꯗ ꯈꯥꯡꯁꯦ ꯑꯩꯈꯣꯏꯒꯤ ꯃꯅꯤꯡ ꯅꯞꯁꯤꯟꯒꯟꯗꯕ ꯈꯥꯡ ꯑꯣꯏꯅ ꯁꯤꯖꯤꯟꯅꯕꯤꯌꯣ, ꯅꯠꯇ꯭ꯔꯗꯤ ꯌꯥꯝ ꯅꯞꯁꯤꯟꯒꯟꯕꯅꯦ꯫ ꯑꯗꯨꯅ ꯉꯥ ꯇꯥꯎꯒꯗꯧꯔꯤꯕ ꯄꯥꯇ꯭ꯔ ꯑꯗꯨ ꯈꯤꯇꯪ ꯑꯊꯥꯕ ꯑꯣꯏꯕꯤꯕ, ꯑꯗꯨ ꯑꯣꯏꯇꯥꯔꯗꯤ ꯅꯞꯁꯟꯕꯗꯣ ꯐꯅꯦꯕ꯫ ꯑꯗꯨꯒ ꯊꯥꯎꯁꯤꯁꯨ ꯈꯤꯇꯪ ꯌꯥꯝꯅ ꯍꯩꯁꯤꯀꯣ꯫ ꯑꯗꯣ ꯊꯥꯎꯁꯦ ꯑꯩꯈꯣꯏꯒꯤ ꯃꯁꯇꯥꯔꯠ ꯑꯣꯏꯜꯁꯤꯅ ꯌꯥꯝ ꯍꯦꯜꯂꯦ ꯉꯥ ꯇꯥꯎꯕꯗ ꯍꯥꯎꯕ ꯃꯍꯥꯎ ꯂꯩꯕ꯫ ꯑꯗꯨꯗꯒꯤꯗꯤ ꯔꯤꯐꯥꯏꯟ ꯑꯣꯏꯜꯁꯦ ꯍꯧꯖꯤꯛꯀꯥꯟꯗꯤ ꯌꯥꯝ ꯐꯠꯇꯦ ꯍꯥꯏꯕꯅꯤꯀꯣ꯫ ꯉꯥꯁꯦ ꯊꯨꯝ ꯍꯥꯞꯄꯒ ꯑꯩꯈꯣꯏꯒꯤ ꯇꯣꯠꯂꯒ ꯔꯦꯁ ꯇꯧꯔ ꯊꯝꯕꯗꯨꯗ ꯏꯁꯤꯡ ꯃꯆꯨꯝ ꯃꯌꯥꯝ ꯊꯣꯛꯂꯛꯑꯦꯀꯣ꯫ ꯈꯨꯗꯛꯇ ꯇꯥꯎꯔꯒꯗꯤ ꯏꯁꯤꯡꯗꯣ ꯊꯥꯎꯁꯤꯗ ꯌꯥꯎꯁꯟꯗꯣꯏꯅꯦ, ꯇꯥꯎꯕꯗ ꯀꯨꯏꯅ ꯆꯪꯗꯣꯏꯅꯦꯕ꯫ ꯑꯗꯣ ꯊꯥꯎꯁꯦ ꯍꯦꯛ ꯐꯖꯅ ꯃꯨꯜꯂꯛꯄꯒ, ꯃꯨꯟꯗ꯭ꯔꯒꯁꯨ ꯊꯥꯎꯅꯤꯡ ꯅꯝꯗꯣꯏꯅꯤꯀꯣ꯫ ꯑꯗꯨꯅ ꯐꯖꯅ ꯃꯨꯜꯂꯒ ꯑꯩꯈꯣꯏꯒꯤ ꯀꯣꯝꯂꯞꯅ ꯄꯤꯁ ꯃꯔꯤ ꯈꯛꯇꯪ ꯊꯥꯗꯔꯦ꯫ ꯆꯤꯜꯂꯒꯗꯤ ꯑꯃꯨꯛ ꯅꯞꯁꯟꯗꯅ ꯈꯣꯠꯆꯟꯗꯅ ꯌꯥꯝ ꯇꯣꯏꯗꯣꯏꯅꯦ꯫ ꯑꯗꯨꯒ ꯍꯦꯛ ꯊꯥꯗꯕꯒ ꯑꯣꯠꯄꯤꯒꯅꯨꯀꯣ꯫ ꯑꯩꯈꯣꯏꯒꯤ ꯉꯥꯛꯇꯪ ꯂꯩꯔꯒ ꯃꯁꯥꯗꯣ ꯇꯥꯁꯜꯂꯀꯥꯟꯗ ꯃꯊꯛ ꯃꯈꯥ ꯑꯣꯟꯕꯤꯌꯣ꯫ ꯑꯗꯨꯅ ꯃꯊꯛ ꯃꯈꯥ ꯑꯣꯟ ꯑꯣꯟꯗꯅ, ꯑꯗꯨꯒ ꯒ꯭ꯌꯥꯁꯁꯤꯁꯨ ꯃꯦꯗꯤꯌꯝ ꯐ꯭ꯂꯦꯝꯗ ꯊꯝꯕꯀꯣ, ꯍꯥꯏ ꯐ꯭ꯂꯦꯝꯗ ꯊꯝꯗꯕ꯫ ꯑꯗꯨꯒ ꯃꯨꯜꯂꯛꯄꯒꯤ ꯃꯇꯥꯡꯁꯤꯗ ꯍꯥꯏ ꯐ꯭ꯂꯦꯝꯗ ꯊꯝꯕꯤꯌꯣꯕ, ꯊꯥꯎ ꯆꯨꯞꯁꯟꯗꯅꯕ꯫ ꯑꯗꯣ ꯍꯥꯏ ꯐ꯭ꯂꯦꯝꯗ ꯊꯝꯃꯒ ꯂꯧꯈꯠꯂꯦ꯫ ꯑꯗꯨꯒ ꯊꯥꯎꯁꯦ ꯐꯖꯅꯁꯨ ꯀꯟꯊꯔꯦꯀꯣ, ꯃꯆꯨꯝꯁꯤꯡꯗꯣ ꯌꯥꯎꯗꯅꯕ꯫ ꯑꯗꯨꯒ ꯂꯧꯈꯠꯂꯒꯦ꯫ ꯑꯗꯨꯒ ꯉꯥꯒꯤ ꯄꯤꯁꯁꯤꯡꯁꯤꯁꯨ ꯌꯥꯝꯗꯦ, ꯑꯩꯠ ꯄꯤꯁ ꯈꯛꯇꯅꯦ ꯑꯩꯅ ꯇꯧꯖꯔꯤꯁꯦ꯫ ꯃꯊꯪꯒꯤ ꯕꯦꯆ ꯑꯃꯨꯛ ꯊꯥꯗꯔꯒꯦ꯫ ꯑꯗꯨꯅ ꯉꯥ ꯇꯥꯎꯕꯗ ꯉꯁꯥꯏꯒꯤ ꯉꯥꯁꯦ ꯊꯥꯗꯔꯕ ꯃꯇꯨꯡꯗ ꯃꯦꯗꯤꯌꯝ ꯐ꯭ꯂꯦꯝꯗ ꯊꯝꯕꯤꯌꯨ, ꯃꯦꯗꯤꯌꯝ ꯅꯠꯇ꯭ꯔꯒ ꯂꯣ ꯐ꯭ꯂꯦꯝꯗ꯫ ꯑꯗꯨ ꯃꯊꯛ ꯃꯈꯥ ꯑꯣꯟ ꯑꯣꯟꯗꯅ ꯇꯞꯅ ꯁꯨꯝ ꯇꯥꯎꯕꯤꯕ꯫ ꯑꯗꯨꯒ ꯂꯧꯈꯠꯂꯝꯗꯥꯏꯗ ꯍꯥꯏ ꯐ꯭ꯂꯦꯝꯗ ꯊꯝꯕꯤꯌꯨꯀꯣ꯫ ꯑꯗꯣ ꯃꯆꯨꯁꯦ ꯁꯨꯃꯥꯏꯅ ꯈꯤꯇꯪ ꯗꯥꯔꯛ ꯕ꯭ꯔꯥꯎꯟ ꯐꯖꯅ ꯆꯪꯅ ꯇꯥꯎꯕꯤꯌꯨꯕꯀꯣ꯫ ꯉꯥ ꯑꯇꯥꯎꯕꯗꯗꯤ ꯁꯨꯃꯥꯏꯅ ꯇꯧꯕꯁꯤꯅ ꯃꯁꯛꯁꯨ ꯌꯥꯝ ꯐꯖꯕꯅꯦ, ꯍꯥꯎꯁꯨ ꯌꯥꯝ ꯍꯥꯎꯕꯅꯦ꯫ ꯑꯩꯈꯣꯏꯒꯤ ꯑꯩꯒꯥꯅꯒ ꯊꯣꯡꯕꯗꯒ ꯌꯥꯎꯕ ꯑꯩꯈꯣꯏꯒꯤ ꯉꯥꯗꯣ ꯐꯖꯅ ꯗꯥꯔꯛ ꯑꯣꯏꯗꯅꯀꯣ꯫ ꯉꯥ ꯇꯥꯎꯕ ꯂꯣꯏꯔꯕꯅꯤꯅ ꯃꯔꯣꯏ ꯃꯄꯥꯡꯁꯦ ꯑꯃꯨꯛ ꯁꯦꯝꯗꯣꯛꯑꯁꯤꯀꯣ꯫ ꯑꯋꯥ ꯐꯗꯤꯒꯣꯝꯁꯦ ꯍꯥꯟꯅ ꯁꯣꯏꯗꯣꯛꯑꯒꯦꯀꯣ꯫ ꯇꯤꯜꯍꯧꯁꯦ ꯃꯄꯨꯝ ꯑꯃꯒ ꯁꯣꯏꯖꯤꯜꯂꯒꯦ꯫ ꯑꯗꯣ ꯉꯥ ꯑꯇꯥꯎꯕ ꯊꯣꯡꯕꯗꯤ ꯇꯤꯜꯍꯧꯁꯦ ꯈꯔ ꯌꯥꯝꯕꯅ ꯑꯗꯨꯝ ꯐꯩꯀꯣ꯫ ꯉꯁꯥꯏꯒꯤ ꯇꯤꯜꯍꯧꯒ ꯈꯥꯃꯦꯟ ꯑꯁꯤꯟꯕꯒꯅ ꯃꯐꯣꯟꯗꯣ ꯑꯣꯏꯔꯛꯀꯗꯣꯏꯅꯦꯕ꯫ ꯑꯗꯨꯒ ꯇꯤꯜꯍꯧꯒꯤ ꯃꯅꯤꯡ ꯊꯪꯕ ꯑꯀꯟꯕ ꯄꯥꯠꯁꯦ ꯁꯤꯁꯦ ꯂꯧꯊꯣꯛꯀꯦ꯫ ꯑꯩꯈꯣꯏꯒꯤ ꯍꯥꯎꯁꯨ ꯍꯥꯎꯇꯕꯅꯦ, ꯑꯗꯨꯒ ꯐꯠꯁꯨ ꯐꯠꯇꯦ ꯍꯥꯏꯌꯦ ꯁꯤꯒꯤꯁꯦ ꯆꯥꯕ꯫ ꯇꯤꯜꯍꯧꯒꯤ ꯑꯩꯈꯣꯏꯒꯤ ꯃꯅꯤꯡ ꯊꯪꯕ ꯃꯔꯥꯒ ꯇꯥꯏꯅꯕ ꯀꯟ ꯀꯟ ꯂꯥꯎꯕꯁꯦ ꯍꯥꯎꯁꯨ ꯍꯥꯎꯇꯦ, ꯐꯠꯁꯨ ꯐꯠꯇꯦ ꯍꯥꯏꯌꯦ ꯁꯤ ꯆꯥꯕ꯫ ꯑꯗꯨꯗꯨꯅ ꯁꯤꯁꯦ ꯂꯧꯊꯣꯛꯀꯦ꯫ ꯑꯗꯣ ꯈꯥꯃꯦꯟ ꯑꯁꯤꯟꯕꯁꯤꯁꯨ ꯑꯩꯈꯣꯏꯒꯤ ꯈꯤꯇꯪ ꯁꯤꯜꯍꯟꯒꯦꯅ ꯑꯩꯗꯤ ꯑꯍꯨꯝꯁꯦ ꯊꯥꯛꯑꯒꯦ ꯇꯧꯕꯅꯦ꯫ ꯑꯗꯣ ꯀꯩꯒꯨꯝꯕ ꯁꯤꯟꯕ ꯄꯥꯝꯕꯤꯗ꯭ꯔꯒꯗꯤ ꯈꯥꯃꯦꯟ ꯑꯁꯤꯟꯕꯁꯦ ꯑꯃ ꯑꯅꯤꯇꯪ ꯊꯥꯛꯄꯤꯌꯨꯀꯣ꯫ ꯑꯍꯨꯝꯁꯤꯗꯤ ꯑꯩꯈꯣꯏ ꯁꯤꯟꯇꯛ ꯇꯧꯗꯣꯏꯅꯦꯕ꯫ ꯑꯗꯣ ꯈꯥꯃꯦꯟ ꯑꯁꯤꯟꯕꯁꯨ ꯁꯣꯏꯗꯣꯛꯑꯦ, ꯑꯗꯨꯒ ꯐꯗꯤꯒꯣꯝ ꯈꯤꯇꯪ ꯑꯃ ꯁꯣꯏꯔꯒꯦ꯫ ꯑꯗꯣ ꯀꯩꯒꯨꯝꯕ ꯑꯩꯈꯣꯏꯒꯤ ꯇꯤꯜꯍꯧ ꯆꯅꯝ ꯆꯥꯗꯕ ꯂꯩꯀꯣ, ꯇꯤꯜꯍꯧ ꯆꯅꯝ ꯆꯥꯗꯕ ꯑꯣꯏꯕꯤꯔꯒꯗꯤ ꯅꯄꯥꯛꯄꯤ ꯃꯔꯥꯗꯣ ꯁꯨꯔꯒ ꯑꯗꯨꯝ ꯊꯥꯎ ꯌꯩꯕꯤꯔꯣ, ꯑꯗꯨꯝ ꯌꯥꯔꯦ꯫ ꯑꯩꯈꯣꯏꯒꯤ ꯅꯥꯀꯨꯞꯄꯤ ꯃꯅꯥꯗꯣ ꯈꯤꯇꯪ ꯑꯃꯅꯦ, ꯅꯄꯥꯛꯄꯤ ꯃꯅꯥꯗꯣ ꯈꯤꯇꯪ ꯑꯃꯅꯦ, ꯑꯗꯨꯝ ꯊꯥꯎ ꯌꯩꯔꯒ ꯌꯥꯔꯦ꯫ ꯑꯗꯣ ꯁꯤꯡꯁꯦ ꯇꯪꯈꯥꯏ ꯑꯃꯇꯪ ꯊꯥꯛꯀꯦ, ꯌꯥꯝꯃꯟꯗꯧ ꯃꯥꯜꯂꯦ ꯃꯄꯨꯝ ꯑꯃ ꯊꯥꯛꯄ꯫ ꯑꯗꯣ ꯃꯥꯒꯤ ꯐꯠꯇꯕ ꯇꯤꯟ ꯆꯥꯕ ꯂꯧꯊꯣꯛꯑꯒ ꯁꯨꯗꯣꯛꯑꯒꯦ꯫ ꯑꯗꯨꯒ ꯆꯅꯝꯁꯦ ꯈꯤꯇꯪ ꯑꯃꯒ ꯊꯥꯛꯑꯒꯦꯀꯣ꯫ ꯑꯩꯈꯣꯏꯒꯤ ꯆꯅꯝꯁꯦ ꯃꯅꯥꯎꯁꯦ ꯌꯥꯝ ꯄꯤꯛꯄ, ꯑꯗꯨꯅ ꯃꯅꯥꯎꯁꯦ 10ꯃꯨꯛ ꯑꯃꯒ ꯊꯥꯛꯑꯒꯦ꯫ ꯑꯆꯧꯕ ꯑꯣꯏꯔꯗꯤ ꯃꯅꯥꯎꯁꯦ ꯃꯉꯥ ꯇꯔꯨꯛꯇꯪ ꯊꯥꯛꯑꯁꯨ ꯌꯥꯗꯧꯅꯦꯕ꯫ ꯃꯃꯤꯡꯗꯒꯤ ꯈꯤꯇꯪ ꯈꯤꯇꯪ ꯊꯥꯛꯄꯒꯤ ꯋꯥꯅꯤ꯫ ꯃꯔꯣꯏ ꯃꯄꯥꯡ ꯊꯥꯛꯀꯗꯧꯕ ꯂꯣꯏꯅꯃꯛ ꯔꯦꯗꯤꯗ ꯂꯣꯏꯔꯕꯅꯤꯅ ꯍꯧꯖꯤꯛ ꯒ꯭ꯌꯥꯁ ꯑꯣꯟ ꯇꯧꯔꯒ ꯈꯥꯡ ꯊꯥꯡꯒꯠꯂꯁꯤꯀꯣ, ꯏꯟꯖꯥꯡ ꯊꯣꯡꯅꯕ꯫ ꯑꯗꯨꯒ ꯑꯆꯥꯊꯥꯎꯁꯦ 80 ml ꯃꯨꯛꯀꯤ ꯆꯥꯡ ꯍꯩꯔꯒꯦ꯫ ꯑꯩꯗꯤ ꯔꯤꯐꯥꯏꯟꯗꯣ ꯐꯠꯇꯦꯅ ꯃꯁꯇꯥꯔꯗ ꯑꯣꯏꯜ ꯉꯥꯛꯇ ꯑꯌꯥꯝꯕ ꯂꯣꯏ ꯁꯤꯖꯤꯟꯅꯔꯦ ꯑꯩꯗꯤ ꯍꯧꯖꯤꯛꯇꯤ꯫ ꯑꯗꯣ ꯍꯤꯟꯖꯥꯡ ꯃꯍꯥꯎ ꯂꯩꯕꯁꯨ ꯌꯥꯝ ꯍꯦꯜꯂꯤꯀꯣ ꯑꯆꯥꯊꯥꯎꯁꯤꯅ꯫ ꯑꯗꯣ ꯍꯤꯡꯁꯦ ꯍꯣꯔꯦꯟ ꯍꯤꯟꯖꯥꯡ ꯃꯍꯤ ꯑꯣꯏꯅꯅꯕ ꯆꯦꯡ ꯆꯥꯝꯕꯒꯤ ꯆꯦꯡꯒꯤ ꯃꯆꯤ ꯑꯁꯥꯕꯗꯣ ꯈꯤꯇꯪ ꯇꯤꯡꯁꯤꯜꯂꯒ ꯊꯝꯃꯒꯦꯀꯣ꯫ ꯑꯗꯨꯒ ꯁꯤꯁꯤꯅ ꯁ꯭ꯇꯥꯔ ꯑꯦꯅꯤꯁꯅꯦ꯫ ꯑꯗꯨꯒ ꯀꯩꯅꯣ, ꯑꯦꯂꯥꯏꯆꯤ ꯑꯆꯧꯕ, ꯗꯥꯜꯆꯤꯅꯤ ꯃꯆꯦꯠ ꯑꯃ ꯂꯩꯔꯦ, ꯂꯣꯡ ꯑꯃꯈꯛꯅꯦ, ꯒꯨꯟ ꯃꯔꯨ ꯑꯍꯨꯝꯈꯛ ꯂꯩꯔꯦ, ꯑꯗꯨꯒ ꯖꯤꯔꯥ ꯃꯄꯨꯝ ꯈꯤꯇꯪ ꯑꯃꯒ꯫ ꯃꯔꯨ ꯃꯔꯥꯡꯁꯤꯡꯁꯦ ꯊꯥꯎꯁꯦ ꯍꯦꯛ ꯃꯨꯜꯂꯛꯄꯒ ꯉꯧꯁꯜꯂꯒꯦꯀꯣ꯫ ꯑꯗꯣ ꯃꯔꯨ ꯃꯔꯥꯡꯁꯤꯡꯁꯦ ꯄꯥꯝꯕꯤꯗ꯭ꯔꯒꯗꯤ ꯑꯗꯨꯝ ꯁ꯭ꯀꯤꯞ ꯇꯧꯕꯤꯌꯣ, ꯑꯗꯨꯒ ꯗꯥꯜꯆꯤꯅꯤꯗꯨꯗꯤ ꯁꯨꯡꯁꯣꯏ ꯁꯣꯏꯗꯅ ꯍꯥꯞꯄꯤꯌꯨꯀꯣ꯫ ꯃꯅꯝ ꯌꯥꯝ ꯅꯨꯡꯁꯤꯕꯅꯦ, ꯑꯩꯒꯥꯁꯤꯡꯅꯁꯨ ꯊꯣꯡꯕꯗ ꯂꯣꯏ ꯍꯥꯞꯄꯅꯦꯕ꯫ ꯑꯗꯨ ꯇꯦꯖꯄꯇꯥ ꯑꯃꯈꯛ ꯃꯌꯥꯏꯗ ꯊꯥꯗꯠꯂꯒ ꯉꯧꯁꯜꯂꯦ, ꯑꯗꯨꯒ ꯉꯁꯥꯏꯒꯤ ꯇꯤꯜꯍꯧ ꯑꯁꯣꯏꯕꯗꯣ ꯂꯣꯏ ꯉꯧꯁꯜꯂꯦꯀꯣ꯫ ꯇꯤꯜꯍꯧꯁꯦ ꯈꯤꯇꯪ ꯃꯥ ꯇ꯭ꯔꯥꯟꯁꯄꯦꯔꯦꯟ ꯑꯣꯏꯔꯛꯄꯒꯤ ꯃꯇꯥꯡ ꯑꯃ ꯂꯩꯕꯅꯦꯕ, ꯈꯤꯇꯪ ꯑꯗꯨꯀꯥꯟꯗꯨꯗ ꯉꯥꯛꯇꯪ ꯉꯧꯔꯕ ꯃꯇꯨꯡꯗꯨꯗ ꯑꯩꯈꯣꯏꯒꯤ ꯁꯤꯡ ꯆꯅꯝ ꯑꯁꯨꯕꯁꯦ ꯍꯥꯞꯁꯦ꯫ ꯑꯗꯣ ꯀꯩꯒꯨꯝꯕ ꯑꯩꯈꯣꯏꯒꯤ ꯁꯤꯡ ꯆꯅꯝꯁꯦ ꯁꯤ ꯍꯥꯞꯄꯣꯏꯗꯕ, ꯑꯩꯈꯣꯏꯒꯤ ꯅꯄꯥꯛꯄꯤ ꯃꯔꯥꯅ ꯉꯧꯒꯗꯕ ꯑꯣꯏꯔꯒꯗꯤ ꯇꯤꯜꯍꯧꯁꯤꯒꯤ ꯃꯍꯨꯠꯇ ꯅꯄꯥꯛꯄꯤ ꯃꯔꯥꯗꯨ ꯑꯗꯨꯝ ꯉꯧꯕ ꯌꯥꯔꯦꯀꯣ꯫ ꯑꯗꯣ ꯑꯩꯈꯣꯏꯅ ꯊꯥꯎ ꯉꯧꯕ ꯏꯟꯁꯥꯡꯁꯤꯗꯤ ꯃꯔꯣꯏ ꯃꯄꯥꯡ ꯉꯧꯕꯁꯤꯒꯤ ꯌꯥꯝ ꯃꯇꯨꯡ ꯏꯜꯂꯦꯀꯣ, ꯍꯤꯟꯖꯥꯡ ꯍꯥꯎꯕ ꯍꯥꯎꯇꯕꯁꯦ꯫ ꯑꯗꯨꯅ ꯃꯔꯣꯏꯁꯦ ꯌꯥꯝ ꯐꯖꯅ ꯉꯧꯕꯤꯕ, ꯌꯥꯝ ꯃꯨꯟꯅ ꯐꯖꯅ ꯀꯥꯕꯁꯨ ꯅꯠꯇꯕꯀꯣ, ꯐꯖꯅ ꯕ꯭ꯔꯥꯎꯟ ꯃꯆꯨ ꯑꯣꯏꯍꯟꯁꯦꯕ꯫ ꯑꯗꯣ ꯃꯅꯝꯒꯁꯦ ꯌꯥꯝ ꯅꯨꯡꯁꯤꯔꯛꯄꯅꯦ ꯑꯗꯨ ꯉꯧꯕ ꯀꯥꯟꯗ꯫ ꯑꯗꯨꯒ ꯀꯩꯒꯨꯝꯕ ꯃꯨꯟꯗ꯭ꯔꯒꯅ ꯍꯤꯡꯅꯝ ꯅꯝꯗꯣꯏꯅꯦꯕꯀꯣ, ꯍꯤꯟꯖꯥꯡꯗꯣ ꯍꯥꯎꯔꯔꯣꯏꯕ꯫ ꯑꯗꯣ ꯖꯤꯔꯥ ꯑꯩꯈꯣꯏꯒꯤ ꯄꯥꯎꯗꯔ ꯈꯤꯇꯪ ꯄꯧꯔꯞꯅ ꯁꯨꯕꯗꯣ ꯁ꯭ꯄꯨꯟ ꯇꯪꯈꯥꯏ ꯑꯃ ꯍꯥꯞꯄꯦ, ꯃꯔꯨ ꯃꯔꯥꯡ ꯑꯁꯨꯕ ꯁ꯭ꯄꯨꯟ ꯑꯃꯒ ꯍꯥꯞꯄꯦ꯫ ꯁꯤ ꯑꯃꯨꯛ ꯉꯥꯏꯍꯥꯛ ꯍꯥꯏꯐꯦꯠꯇꯪ ꯉꯧꯔꯒ ꯈꯥꯃꯦꯟ ꯑꯁꯤꯟꯕ ꯍꯥꯞꯆꯤꯜꯂꯁꯦꯕ꯫ ꯑꯗꯨꯒ ꯈꯥꯃꯦꯟ ꯑꯁꯤꯟꯕꯗꯣ ꯍꯦꯛ ꯍꯥꯞꯆꯤꯟꯕꯒ ꯊꯨꯝꯁꯦ ꯑꯗꯨꯝ ꯍꯥꯞꯆꯤꯜꯂꯁꯤꯀꯣ꯫ ꯑꯗꯨꯒ ꯃꯈꯨꯝ ꯈꯨꯝꯖꯤꯜꯂꯒ ꯑꯣꯝꯃꯒ ꯉꯥꯛꯇꯪ, ꯑꯩꯈꯣꯏꯒꯤ ꯃꯩꯁꯤꯁꯨ ꯃꯦꯗꯤꯌꯝ ꯅꯠꯇ꯭ꯔꯒ ꯂꯣꯗ ꯂꯩꯊꯔꯒꯅꯦ ꯃꯤꯅꯤꯠ 3-4ꯗꯪ ꯊꯝꯁꯦꯕ꯫ ꯕꯔ ꯄꯠꯊꯔꯛꯑꯗꯝꯅꯦ꯫ ꯑꯗꯨꯒ ꯑꯗꯨꯝ ꯁꯤꯒꯤ ꯃꯇꯥꯡꯁꯤꯗ ꯃꯩ ꯂꯩꯈꯠꯂꯒ ꯑꯣꯝꯃꯒꯗꯤ ꯃꯅꯤꯡꯁꯦ ꯀꯥꯁꯤꯜꯂꯛꯀꯅꯤꯀꯣ, ꯑꯗꯨꯅ ꯃꯩ ꯂꯩꯈꯠꯄꯤꯒꯅꯨ꯫ ꯑꯗꯣ ꯈꯥꯃꯦꯟ ꯑꯁꯤꯟꯕꯁꯦ ꯌꯥꯝ ꯐꯖꯅ ꯁꯣꯐ ꯑꯣꯏꯔꯝꯃꯗꯕꯅꯦ꯫ ꯍꯧꯖꯤꯛ ꯈꯥꯕꯩꯅ ꯅꯝꯒꯥꯏꯕ ꯊꯨꯒꯥꯏꯕꯗ ꯂꯣꯏ ꯌꯥꯔꯅꯦꯕꯀꯣ, ꯐꯠ ꯂꯥꯎꯅ ꯑꯗꯨꯝ ꯌꯥꯔꯅꯤ ꯂꯣꯏꯅ ꯅꯝꯒꯥꯏꯕꯗ꯫ ꯑꯗꯨ ꯈꯥꯃꯦꯟ ꯑꯁꯤꯟꯕꯁꯦ ꯂꯣꯏꯅ ꯅꯝꯒꯥꯏꯕ ꯂꯣꯏꯔꯒ ꯐꯖꯅ ꯇꯣꯏꯔꯕ ꯃꯇꯨꯡꯗ ꯑꯩꯈꯣꯏꯒꯤ ꯏꯁꯤꯡꯁꯨ ꯈꯤꯇꯪ ꯀꯪꯉꯅꯤꯀꯣ, ꯈꯥꯃꯦꯟ ꯑꯁꯤꯟꯕꯗ ꯌꯥꯎꯖꯕ ꯃꯥꯒꯤ ꯏꯁꯤꯡꯗꯣ꯫ ꯑꯗꯨ ꯀꯥꯟꯗꯨꯗ ꯑꯩꯈꯣꯏꯒꯤ ꯃꯣꯔꯣꯛ ꯀꯩꯀꯥꯁꯦ ꯍꯥꯞꯁꯦꯕ꯫ ꯑꯗꯨꯅ ꯔꯦꯗ ꯆꯤꯂꯤ ꯄꯥꯎꯗꯔꯁꯦ ꯁ꯭ꯄꯨꯟ ꯑꯃ ꯍꯥꯞꯄꯦ, ꯑꯗꯒꯤ ꯌꯨꯝꯗ ꯁꯨꯖꯕ ꯃꯣꯔꯣꯛꯇꯣ ꯁ꯭ꯄꯨꯟ ꯇꯪꯈꯥꯏ ꯑꯃ ꯍꯥꯞꯄꯦ, ꯃꯆꯨꯁꯨ ꯁ꯭ꯄꯨꯟ ꯑꯃ ꯐꯕꯥꯠꯇꯕ ꯑꯃ ꯍꯥꯞꯄꯦ꯫ ꯁꯤꯁꯤꯅ ꯉꯁꯥꯏꯒꯤ ꯍꯤꯡ ꯇꯤꯡꯉꯒ ꯊꯝꯕꯗꯣ ꯁꯨꯡꯉꯩꯀꯥꯟꯗ ꯍꯩꯖꯤꯜꯂꯁꯤꯀꯣ, ꯈꯤꯇꯪ ꯅꯈꯥꯏꯕꯤꯔꯒ ꯍꯩꯖꯤꯜꯂꯁꯦꯕ꯫ ꯑꯗꯨꯒ ꯍꯩꯔꯤꯕꯣꯞꯁꯦ ꯃꯆꯦꯠ ꯑꯅꯤꯈꯛ ꯊꯥꯛꯑꯦ, ꯑꯀꯪꯕꯅꯦ꯫ ꯑꯗꯣ ꯌꯥꯔꯒꯗꯤ, ꯉꯝꯃꯒꯗꯤ ꯑꯇꯦꯛꯄ ꯊꯥꯛꯄꯅ ꯐꯩꯀꯣ꯫ ꯑꯇꯦꯛꯄꯅ ꯌꯥꯝ ꯍꯦꯜꯂꯦ ꯃꯅꯝ ꯅꯨꯡꯁꯤꯕ, ꯍꯤꯟꯖꯥꯡ ꯍꯥꯎꯕ, ꯑꯀꯪꯕꯕꯨꯗꯤ꯫ ꯑꯗꯣ ꯀꯩꯒꯨꯝꯕ ꯉꯥ ꯑꯇꯥꯎꯕ ꯊꯣꯡꯕꯒꯤ ꯃꯆꯨꯁꯦ ꯉꯥꯡꯁꯪ ꯉꯥꯡꯕ ꯄꯥꯝꯕꯤꯔꯒꯗꯤ ꯉꯁꯥꯏꯒꯤ ꯔꯦꯗ ꯆꯤꯂꯤ ꯄꯥꯎꯗꯔꯗꯣ ꯑꯗꯨ ꯉꯥꯛꯇ ꯑꯣꯏꯅ ꯆꯥꯃꯁ 3-4 ꯍꯥꯞꯄꯤꯌꯨꯀꯣ꯫ ꯑꯗꯨ ꯑꯣꯏꯇꯥꯔꯗꯤ ꯉꯥꯡꯁꯪ ꯉꯥꯡꯉꯅꯦꯕ꯫ ꯑꯗꯣ ꯁꯤ ꯐꯖꯅ ꯃꯨꯟꯕꯐꯥꯎ ꯉꯧꯔꯁꯤꯀꯣ꯫ ꯃꯥꯒꯤ ꯏꯁꯤꯡꯒꯤ ꯁꯔꯨꯛꯁꯦ ꯂꯣꯏꯔꯒ ꯊꯥꯎꯁꯦ ꯃꯇꯥꯏ ꯃꯇꯥꯏꯗ ꯄꯤꯗꯤꯛ ꯄꯤꯗꯤꯛ ꯊꯣꯛꯂꯛꯑꯅꯦꯕꯀꯣ꯫ ꯑꯗꯨꯀꯥꯟꯗꯨꯗ ꯑꯩꯈꯣꯏꯒꯤ ꯕꯦꯁꯣꯟꯗꯣ ꯈꯤꯇꯪ ꯑꯃꯒ ꯍꯥꯞꯁꯦ꯫ ꯑꯗꯣ ꯕꯦꯁꯣꯟꯁꯦ ꯌꯥꯝ ꯊꯥꯛꯀꯗꯕ ꯅꯠꯇꯦꯀꯣ, ꯑꯩꯈꯣꯏꯒꯤ ꯁ꯭ꯄꯨꯟ ꯃꯆꯥ ꯑꯃꯈꯛꯇꯅꯦ꯫ ꯑꯩꯈꯣꯏꯒꯤ ꯑꯩꯒꯥꯁꯤꯡꯅ ꯊꯣꯡꯕꯗ ꯃꯣꯏ ꯃꯣꯝ ꯊꯥꯕꯅ ꯊꯥꯔꯤꯗꯣ꯫ ꯑꯗꯣ ꯍꯤꯟꯖꯥꯡꯁꯨ ꯑꯗꯨꯝ ꯍꯥꯎꯍꯟꯕꯅꯦ, ꯕꯦꯁꯣꯟ ꯈꯤꯇꯪ ꯊꯥꯛꯄꯁꯦ ꯃꯍꯤꯁꯨ ꯍꯥꯎꯕꯅꯦꯕ꯫ ꯑꯗꯨꯒ ꯃꯣꯔꯣꯛ ꯑꯇꯦꯛꯄ ꯈꯤꯇꯪ ꯍꯥꯞꯅꯤꯡꯉꯗꯤ ꯁꯨꯡꯉꯩꯀꯥꯟꯗ ꯍꯥꯞꯍꯧꯕ ꯑꯗꯨꯝ ꯌꯥꯔꯦ꯫ ꯑꯗꯣ ꯑꯩꯒꯤꯗꯤ ꯍꯥꯞꯆꯗ꯭ꯔꯦ꯫ ꯑꯗꯣ ꯐꯖꯅ ꯃꯨꯜꯂꯦ, ꯊꯥꯎꯁꯦ ꯃꯇꯥꯏ ꯃꯇꯥꯏꯗꯒ ꯃꯌꯥꯝ ꯐꯖꯅ ꯊꯣꯛꯑꯒ ꯂꯩꯔꯦꯀꯣ, ꯄꯤꯗꯤꯛ ꯄꯤꯗꯤꯛ ꯁꯧꯔꯒ꯫ ꯑꯗꯨꯒ ꯁꯤꯁꯤꯅ ꯆꯦꯡꯒꯤ ꯃꯆꯤꯅꯦ, ꯁꯥꯏꯠꯁꯤꯗ ꯁꯥꯍꯜꯂꯒ ꯊꯝꯃꯤꯅꯦꯀꯣ꯫ ꯑꯗꯣ ꯆꯦꯡ ꯆꯥꯝꯕꯒꯤ ꯆꯦꯡꯒꯤ ꯃꯆꯤꯗꯣ꯫ ꯑꯗꯣ ꯁꯤ ꯍꯥꯞꯄꯁꯤꯅ ꯍꯤꯟꯖꯥꯡꯒꯤ ꯃꯍꯤꯁꯦ ꯌꯥꯝ ꯍꯥꯎꯍꯜꯂꯦ꯫ ꯑꯩꯈꯣꯏ ꯆꯨꯝꯅꯒꯤ ꯏꯁꯤꯡ ꯍꯥꯞꯄꯕꯨꯗꯤ ꯌꯥꯝ ꯈꯦꯠꯅꯩ꯫ ꯑꯗꯨꯅ ꯑꯩꯈꯣꯏꯅ ꯑꯩꯒꯥꯅ ꯕꯥꯃꯣꯟꯅ ꯎꯁꯣꯞ ꯃꯦꯂꯥꯗ ꯊꯣꯡꯕ ꯀꯥꯟꯗ ꯑꯩꯈꯣꯏꯅ ꯍꯥꯎꯔꯤꯗꯣ꯫ ꯑꯗꯣ ꯆꯞ ꯃꯥꯟꯅꯕꯅꯦ ꯑꯗꯨꯝ ꯑꯩꯒꯥꯅ ꯊꯣꯡꯕꯗꯨꯒ꯫ ꯑꯗꯣ ꯃꯌꯥꯝꯁꯨ ꯑꯩꯒꯤ ꯈꯨꯊꯣꯡꯁꯦ ꯄꯥꯝꯕꯤꯔꯒꯗꯤ ꯇ꯭ꯔꯥꯏ ꯇꯧꯕꯤꯌꯨ꯫ ꯍꯥꯎꯔꯒꯗꯤ ꯀꯃꯦꯟ ꯑꯃꯃꯝꯇꯪ ꯊꯝꯕꯤꯔꯝꯃꯣ, ꯅꯨꯡꯁꯤ ꯅꯨꯡꯁꯤꯕ ꯀꯃꯦꯟ꯫ ꯃꯈꯨꯝ ꯈꯨꯝꯖꯤꯜꯂꯒ ꯉꯥꯛꯇꯪ ꯁꯧꯍꯜꯂꯁꯤꯀꯣ, ꯐꯠ ꯂꯥꯎꯅ ꯁꯧꯒꯠꯍꯜꯂꯁꯦꯕ꯫ ꯑꯗꯣ ꯃꯤꯅꯤꯠ 1-2 ꯉꯥꯛꯇꯪ ꯁꯧꯒꯠꯍꯜꯂꯒ ꯑꯩꯈꯣꯏꯒꯤ ꯉꯥ ꯑꯇꯥꯎꯕ ꯉꯁꯥꯏꯒꯤꯗꯣ ꯑꯗꯨ ꯑꯗꯨꯝ ꯍꯥꯞꯆꯤꯜꯂꯁꯤ꯫ ꯃꯈꯨꯝꯁꯦ ꯈꯨꯝꯖꯤꯜꯂꯒ ꯒ꯭ꯌꯥꯁꯁꯤꯁꯨ ꯍꯥꯏ ꯐ꯭ꯂꯦꯝꯗ ꯊꯝꯃꯒ ꯑꯩꯈꯣꯏꯒꯤ ꯐꯠ ꯂꯥꯎꯅ ꯉꯥꯛꯇꯪ ꯃꯤꯅꯤꯠ 2-3ꯒꯨꯝꯕ ꯁꯧꯍꯜꯂꯁꯤꯀꯣ꯫ ꯌꯥꯝ ꯀꯨꯏꯅ ꯁꯧꯍꯟꯕ ꯌꯥꯗ꯭ꯔꯦ, ꯅꯠꯇ꯭ꯔꯗꯤ ꯂꯣꯏ ꯄꯣꯞꯊꯣꯛꯈꯤꯗꯣꯏꯅꯦ꯫ ꯑꯗꯨꯗꯒꯤꯗꯤ ꯑꯩꯈꯣꯏꯒꯤ ꯏꯪꯊꯔꯛꯄ ꯉꯥꯏꯕꯗꯁꯨ ꯑꯗꯨꯝ ꯄꯣꯞꯊꯣꯔꯛꯑꯗꯝꯅꯦꯕ ꯃꯊꯟꯇ, ꯑꯗꯨꯅ ꯌꯥꯝ ꯀꯨꯏꯅ ꯁꯧꯍꯟꯕ ꯌꯥꯗꯦꯀꯣ꯫ ꯑꯗꯨ ꯉꯥꯛꯇꯪ ꯃꯤꯅꯤꯠ 2-3 ꯁꯧꯍꯜꯂꯒ ꯌꯦꯡꯉꯁꯦ꯫ ꯑꯗꯨ ꯌꯥꯝ ꯐꯖꯔꯦꯀꯣ ꯉꯥ ꯑꯇꯥꯎꯕ ꯊꯣꯡꯕꯁꯦ꯫ ꯑꯗꯨ ꯁꯨꯡꯉꯩꯀꯥꯟꯗ ꯑꯩꯈꯣꯏꯒꯤ ꯊꯨꯝꯁꯦ ꯅꯝꯃꯤ ꯅꯝꯗꯦ ꯍꯥꯏꯕꯗꯣ ꯑꯃꯨꯛꯇꯪ ꯇꯦꯁ ꯇꯧꯊꯣꯛꯄꯤꯔꯣ꯫ ꯈꯤꯇꯪ ꯁ꯭ꯄꯨꯟ ꯃꯆꯥ ꯑꯃꯇꯪ ꯁꯠ ꯂꯧꯅ ꯀꯜꯂꯒꯅꯦ, ꯆꯠꯊꯣꯛꯑꯒ ꯁꯠ ꯂꯧ ꯇꯦꯁ ꯇꯧꯊꯣꯛꯄ꯫ ꯏꯅꯦꯝꯕꯣꯛ ꯏꯀꯨꯕꯣꯛ ꯑꯗꯒꯤ ꯆꯥꯒꯗꯧꯔꯤꯕꯁꯤꯡꯅ ꯉꯁꯤꯗꯤ ꯊꯨꯝꯁꯤ ꯅꯝꯃꯤꯅꯦ, ꯋꯥꯠꯂꯤꯅꯦ, ꯍꯦꯜꯂꯤꯅꯦ ꯍꯥꯏꯗꯒꯤ ꯁꯔꯨꯛꯅꯦ ꯇꯨꯃꯤꯟꯅ ꯁꯠ ꯂꯧ ꯇꯧꯊꯣꯛꯄꯤꯌꯣ꯫ ꯑꯗꯣ ꯑꯩꯒꯤꯁꯦ ꯈꯤꯇꯪ ꯌꯥꯗꯤ ꯌꯥꯔꯕꯅꯦ, ꯑꯗꯣ ꯈꯤꯇꯪ ꯋꯥꯠꯄꯗꯧꯅ ꯇꯧꯋꯦ, ꯈꯤꯇꯪ ꯍꯥꯞꯄꯦ꯫ ꯑꯗꯨꯒ ꯒꯔꯝ ꯃꯁꯥꯂꯥꯗꯣ ꯈꯤꯇꯪ ꯑꯃ ꯆꯥꯏꯕꯤꯔꯦ, ꯑꯋꯥ ꯐꯗꯤꯒꯣꯝ ꯑꯁꯣꯏꯕ, ꯐꯗꯤꯒꯣꯝ ꯑꯁꯣꯏꯕ ꯈꯔ ꯈꯔ ꯆꯥꯏꯁꯤꯜꯂꯦ꯫ ꯑꯗꯨꯒ ꯀꯩꯒꯨꯝꯕ ꯂꯥꯏꯒꯤꯗꯃꯛꯇ ꯊꯣꯡꯕ ꯑꯣꯏꯔꯒꯗꯤ ꯉꯁꯥꯏ ꯇꯦꯁ ꯇꯧꯗ꯭ꯔꯤꯉꯩꯗ ꯂꯥꯏꯒꯤ ꯈꯥꯏꯗꯣꯛꯑꯒ ꯊꯝꯕꯤꯕ ꯌꯥꯔꯦꯀꯣ ꯇꯣꯉꯥꯟꯅ, ꯑꯗꯨꯒ ꯇꯦꯁ ꯇꯧꯕꯤꯌꯨ꯫ ꯑꯗꯨꯅ ꯍꯧꯖꯤꯛ ꯒ꯭ꯌꯥꯁ ꯑꯣꯐ ꯇꯧꯔꯒ ꯃꯈꯨꯝ ꯈꯨꯝꯃꯝꯃꯒ ꯃꯤꯅꯤꯠ 2-3ꯗꯪ ꯊꯝꯒꯦꯀꯣ꯫ ꯑꯩꯈꯣꯏꯒꯤ ꯍꯥꯞꯊꯅꯕ ꯇꯌꯥꯔꯤ ꯇꯧꯔꯤꯉꯩꯗ ꯑꯗꯨꯝ ꯌꯥꯔꯅꯦꯕ꯫ ꯁꯨꯃꯥꯏꯅ ꯈꯨꯝꯖꯤꯜꯂ ꯊꯝꯕꯁꯦ ꯍꯤꯟꯖꯥꯡ ꯃꯅꯝ ꯌꯥꯝ ꯅꯨꯡꯁꯤꯕꯅꯦ꯫ ꯑꯩꯈꯣꯏꯒꯤ ꯐꯗꯤꯒꯣꯝꯒꯤ, ꯑꯋꯥ ꯐꯗꯤꯒꯣꯝꯒꯤ, ꯒꯔꯝ ꯃꯁꯥꯂꯥꯒꯤ ꯃꯥꯒꯤ ꯔꯣꯁ ꯃꯌꯥꯝꯗꯣ ꯐꯥꯖꯤꯜꯂꯒ ꯊꯝꯃꯤꯅꯦꯕ ꯃꯈꯨꯝꯗꯣ ꯈꯨꯝꯖꯤꯜꯂꯒ꯫ ꯑꯗꯨꯗꯤ ꯍꯧꯖꯤꯛ ꯍꯥꯞꯊꯔꯁꯤꯀꯣ꯫ ꯑꯗꯨꯗꯤ ꯃꯌꯥꯝ, ꯉꯥ ꯑꯇꯥꯎꯕ ꯊꯣꯡꯕꯁꯨ ꯂꯣꯏꯖꯔꯦ꯫ ꯃꯌꯥꯝꯅ ꯑꯩꯒꯤ ꯈꯨꯊꯣꯡꯁꯦ ꯄꯥꯝꯕꯤꯔꯒꯗꯤ ꯂꯥꯏꯛ, ꯁꯕꯁꯀ꯭ꯔꯥꯏꯕ, ꯁꯤꯌꯥꯔ ꯇꯧꯁꯟꯕꯤꯔꯝꯃꯣ꯫ ꯀꯥꯟꯅ ꯀꯥꯟꯅꯕ ꯅꯨꯡꯉꯥꯏꯕ ꯚꯤꯗꯤꯑꯣ ꯄꯨꯗꯨꯅ ꯂꯥꯛꯆꯒꯦ꯫ ꯑꯗꯨꯒ ꯌꯨꯝꯗ ꯁꯨꯃꯥꯏꯅ ꯑꯩꯒꯤ ꯈꯨꯊꯣꯡꯁꯦ ꯊꯣꯡꯕꯤꯗꯨꯅ ꯌꯥꯝꯅ ꯍꯥꯎꯅ ꯅꯨꯡꯁꯤ ꯆꯥꯟꯅꯅ ꯆꯥꯕꯤꯌꯨ, ꯂꯩꯕꯤꯌꯨ, ꯑꯦꯟꯖꯣꯏ ꯇꯧꯕꯤꯌꯨ꯫ ꯉꯁꯤꯒꯤꯗꯤ ꯚꯤꯗꯤꯑꯣꯁꯦ ꯃꯇꯥꯡꯁꯤꯗ ꯂꯣꯏꯁꯤꯟꯖꯔꯒꯦ꯫ ꯕꯥꯏ ꯕꯥꯏ꯫